ꯃꯌꯥꯝ ꯑꯥꯗꯩ ꯊꯥꯁꯦ ꯆꯤꯡꯁꯤꯜꯂꯒ ꯌꯦꯡꯁꯤꯀꯣ ꯍꯥꯏꯗꯤ ꯐꯣꯟꯁꯦ ꯑꯇꯩ ꯑꯦꯗꯚꯔꯇꯥꯏꯁ ꯇꯧꯕꯗꯗꯤ ꯀꯩꯅꯣ ꯌꯥꯝ ꯇꯧꯋꯦꯕꯀꯣ ꯍꯥꯏꯗꯤ 16 Pro Maxꯁꯦ ꯆꯤꯡꯁꯤꯜꯂ ꯊꯥ ꯌꯦꯡ ꯌꯥꯏꯀꯣ ꯌꯦꯡꯁꯤꯀꯣ ꯃꯌꯥꯝ ꯇꯧꯋꯦꯍꯦ ꯁꯤꯗꯤ ꯊꯥꯁꯦ ꯑꯃꯨꯛ ꯃꯥꯒꯤ ꯊꯥꯒꯤ ꯏꯁꯇ꯭ꯔꯛꯆꯔꯗꯣ 15x ꯖꯨꯝꯗꯅꯤꯀꯣ ꯁꯨꯃꯥꯏꯅ ꯇꯧꯔꯛꯏꯁꯦ ꯊꯤ ꯐꯖꯩ ꯆꯤꯡꯁꯤꯟꯕ ꯑꯗꯨꯝ ꯌꯥꯏꯀꯣ ꯅꯩꯕ ꯍꯥꯏꯇꯥꯔꯦ ꯊꯥꯒꯤ ꯃꯌꯦꯛ ꯂꯥꯞꯄꯅꯤꯅ ꯑꯥꯗ ꯂꯩꯕ ꯄꯣꯠꯁꯦ ꯑꯗꯨꯝ ꯀꯩꯅꯣ ꯇꯧꯔꯤꯅꯦꯕ